ꯔꯤꯂꯤꯐ ꯀꯦꯝꯞꯇ ꯆꯪꯖꯐꯝ ꯂꯧꯔꯤꯕ ꯏꯃꯨꯡ 120ꯒꯤ ꯃꯤꯑꯣꯏ 460 ꯂꯥꯡꯒꯣꯜ ꯍꯥꯎꯁꯤꯡ ꯀꯝꯄ꯭ꯂꯦꯛꯁꯇ ꯍꯣꯡꯖꯤꯟꯍꯟꯈ꯭ꯔꯦ꯫ ꯀꯨꯀꯤ ꯅꯥꯔꯀꯣ ꯇꯦꯔꯣꯔꯤꯁꯠꯁꯤꯡꯅ ꯏꯪ 2023ꯒꯤ ꯃꯦ 3ꯗꯒꯤ ꯃꯩꯇꯩꯁꯤꯡꯗ ꯂꯥꯟꯗꯥꯗꯨꯅ ꯉꯁꯤ ꯐꯥꯎꯕ ꯃꯤꯍꯥꯠ ꯃꯤꯄꯨꯟ, ꯌꯨꯝ ꯃꯩ ꯊꯥꯕꯅꯆꯤꯡꯕ ꯀꯌꯥ ꯆꯠꯊꯔꯛꯈꯤꯕꯗꯒꯤ ꯂꯥꯟꯖꯦꯟꯅꯗꯨꯅ ꯔꯤꯂꯤꯐ ꯀꯦꯝꯞꯇ ꯆꯪꯖꯐꯝ ꯂꯧꯗꯨꯅ ꯂꯩꯕꯁꯤꯡꯒꯤ ꯇꯪꯗꯨ ꯂꯩꯇꯥꯕ ꯄꯨꯟꯁꯤ ꯃꯍꯤꯡ ꯑꯃ ꯄꯨꯔꯛꯅꯕ ꯂꯩꯉꯥꯛ ꯑꯁꯤꯅ ꯍꯣꯠꯅꯗꯨꯅ ꯂꯥꯛꯂꯤ꯫ ꯊꯧꯔꯥꯡ ꯑꯁꯤꯒꯤ ꯃꯅꯨꯡ ꯆꯟꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕꯁꯤꯡꯒꯤ ꯃꯅꯨꯡꯗ ꯏꯃꯨꯡ 120ꯒꯤ ꯃꯤꯑꯣꯏ 460ꯒꯤ ꯆꯪꯖꯐꯝ ꯂꯥꯡꯒꯣꯜ ꯍꯥꯎꯁꯤꯡ ꯀꯝꯄ꯭ꯂꯦꯛꯁꯇ ꯂꯩꯕ ꯌꯨꯝꯁꯤꯡꯗ ꯆꯪꯖꯐꯝ ꯄꯤꯕ ꯍꯧꯈ꯭ꯔꯦ꯫ ꯍꯥꯏꯔꯤꯕ ꯃꯤꯑꯣꯏꯁꯤꯡ ꯑꯗꯨ ꯃꯣꯔꯦꯗꯒꯤ, ꯆꯨꯔꯆꯥꯟꯄꯨꯔꯗꯒꯤ ꯑꯃꯗꯤ ꯐꯧꯒꯥꯛꯆꯥꯎꯗꯒꯤ ꯂꯥꯟꯖꯦꯟꯅꯔꯛꯈꯤꯕꯁꯤꯡꯅꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒꯤ ꯐꯦꯁꯕꯨꯛ ꯄꯦꯖꯇ ꯊꯥꯗꯣꯔꯛꯄ ꯄꯣꯁꯠ ꯑꯃꯅ ꯃꯤꯌꯥꯝꯗ ꯈꯪꯍꯜꯂꯛꯂꯤ꯫ ꯃꯍꯥꯛꯅ ꯋꯥꯐꯝ ꯀꯌꯥ ꯊꯝꯂꯗꯨꯅ ꯍꯥꯏ, ꯂꯥꯟꯖꯦꯟꯅꯗꯨꯅ ꯂꯩꯔꯤꯕ ꯏꯃꯨꯡꯁꯤꯡ ꯑꯁꯤꯒꯤ ꯃꯤꯑꯣꯏꯁꯤꯡꯒꯤ ꯄꯨꯟꯁꯤ ꯏꯪꯅ ꯇꯞꯅ ꯂꯩꯅꯅꯕ ꯃꯍꯧꯁꯥꯒꯤ ꯄꯨꯟꯁꯤ ꯃꯍꯤꯡꯗ ꯍꯟꯖꯤꯜꯂꯛꯅꯕ ꯑꯍꯥꯟꯕ ꯑꯣꯏꯅ ꯈꯨꯗꯣꯡꯆꯥꯕ ꯄꯤꯗꯨꯅ ꯃꯈꯣꯏꯕꯨ ꯂꯥꯡꯒꯣꯜ ꯍꯥꯎꯁꯤꯡ ꯀꯝꯄ꯭ꯂꯦꯛꯁꯇ ꯍꯣꯡꯖꯤꯟꯍꯟꯕꯅꯤ꯫ ꯃꯔꯨ ꯑꯣꯏꯅ ꯃꯣꯔꯦꯗ ꯑꯃꯗꯤ ꯆꯨꯔꯆꯥꯟꯄꯨꯔꯗ ꯈꯨꯟꯗꯥꯗꯨꯅ ꯂꯩꯔꯝꯕ ꯃꯤꯑꯣꯏꯁꯤꯡꯅꯤ꯫ ꯃꯁꯤꯗ ꯐꯧꯒꯥꯛꯆꯥꯎꯒꯤꯁꯨ ꯌꯥꯎꯔꯤ꯫ ꯂꯩꯉꯥꯛ ꯑꯁꯤꯅ ꯂꯥꯏꯕꯛ ꯊꯤꯕ ꯊꯧꯗꯣꯛ ꯑꯁꯤꯗ ꯆꯩꯊꯦꯡ ꯅꯪꯂꯕ ꯃꯌꯥꯝ ꯑꯁꯤꯒꯤꯗꯃꯛ ꯑꯉꯝꯕ ꯊꯥꯛꯇ ꯍꯣꯠꯅꯗꯨꯅ ꯂꯥꯛꯂꯤ꯫ ꯃꯈꯥ ꯇꯥꯅꯁꯨ ꯍꯣꯠꯅꯗꯨꯅ ꯄꯨꯝꯅꯃꯛ ꯃꯍꯧꯁꯥꯒꯤ ꯄꯨꯟꯁꯤꯗ ꯍꯟꯖꯤꯟꯍꯟꯅꯕ ꯍꯣꯠꯅꯔꯤ꯫ ꯅꯤꯡꯁꯤꯡꯕ ꯌꯥꯏ, ꯊꯥ ꯑꯁꯤꯒꯤ 23ꯗ ꯃꯅꯤꯄꯨꯔꯒꯤ ꯆꯤꯐ ꯃꯤꯅꯤꯁꯇꯔꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕꯁꯤꯡꯒꯤ ꯇꯦꯝꯄꯔꯔꯤ ꯁꯦꯟꯇꯔ 1600 ꯁꯥꯔꯒꯅꯤ, ꯁꯦꯟꯇꯔꯅꯁꯨ ꯑꯦꯄ꯭ꯔꯨꯚ ꯇꯧꯔꯦ ꯍꯥꯏꯅ ꯂꯥꯎꯊꯣꯛꯈꯤꯕ ꯂꯩꯈ꯭ꯔꯕꯅꯤ꯫ ꯀꯥꯡꯄꯣꯛꯄꯤꯗ ꯌꯨꯝ 1813, ꯆꯨꯔꯆꯥꯟꯄꯨꯔꯗ ꯌꯨꯝ 1331, ꯀꯛꯆꯤꯡꯗ ꯌꯨꯝ 1217, ꯕꯤꯁꯅꯨꯄꯨꯔꯗ ꯌꯨꯝ 1015, ꯇꯦꯡꯅꯧꯄꯜꯗ 880, ꯆꯥꯟꯗꯦꯜꯗ 511, ꯀꯥꯝꯖꯣꯡꯗ 74, ꯏꯝꯐꯥꯜ ꯏꯁꯇ 594 ꯑꯃꯁꯨꯡ ꯏꯝꯐꯥꯜ ꯋꯦꯁꯇ 225ꯅꯤ꯫ ꯅꯥꯀꯜ ꯑꯃꯔꯣꯝꯗ, ꯆꯤꯐ ꯃꯤꯅꯤꯁꯇꯔꯒꯤ ꯄꯣꯁꯠ ꯑꯃꯗꯅ ꯎꯈ꯭ꯔꯨꯜ ꯗꯤꯁꯇ꯭ꯔꯤꯛ ꯍꯦꯗꯀ꯭ꯋꯥꯔꯇꯔꯗ ꯁꯥꯒꯠꯂꯤꯕ ꯄꯦꯇ꯭ꯔꯤꯒ꯭ꯌꯨ ꯀꯣꯂꯦꯖꯀꯤ ꯋꯔꯀꯤꯡ ꯋꯤꯃꯦꯟ ꯍꯣꯁꯇꯦꯜ ꯁꯥꯕ ꯂꯣꯏꯁꯤꯜꯂꯛꯂꯦ ꯍꯥꯏꯔꯤ꯫ ꯑꯅꯧꯕ ꯒꯔꯜꯁ ꯍꯣꯁꯇꯦꯜ ꯑꯃꯗꯤ ꯁꯥꯏꯟꯁ ꯕ꯭ꯂꯣꯛ ꯁꯥꯒꯠꯄ ꯍꯧꯔꯤ꯫ ꯃꯁꯤꯅ ꯌꯨꯊꯁꯤꯡꯗ ꯃꯍꯩ ꯇꯝꯕꯒꯤ ꯑꯆꯧꯕ ꯀꯥꯟꯅꯕ ꯄꯤꯕ ꯉꯝꯂꯒꯅꯤ ꯍꯥꯏꯔꯤ꯫